ꯐ꯭ꯔꯦꯟꯁ, ꯑꯦꯅꯤꯗꯦꯛꯁ ꯑꯦꯄ꯭ꯂꯤꯀꯦꯁꯟꯒꯤ ꯃꯇꯦꯡꯗꯒꯤ UPI ꯌꯨꯖꯔꯗꯒꯤ ꯀꯔꯝ ꯍꯥꯏꯅ ꯐ꯭ꯔꯣꯗ ꯇꯧꯗꯨꯅ ꯄꯩꯁꯥ ꯂꯧꯊꯣꯛꯏ ꯍꯥꯏꯕꯗꯨ ꯉꯁꯤꯒꯤ ꯚꯤꯗꯤꯑꯣꯁꯤꯗ ꯇꯥꯛꯀꯅꯤ꯫ ꯉꯁꯤꯒꯤ ꯚꯤꯗꯤꯑꯣ ꯑꯁꯤ ꯍꯟꯗꯛꯇ ꯊꯣꯛꯈꯤꯕ ꯏꯅꯥꯎ ꯑꯃꯒꯤ ꯃꯐꯝꯗ ꯊꯣꯛꯈꯤꯕ ꯊꯧꯗꯣꯛꯅꯤ꯫ ꯊꯧꯗꯣꯛ ꯑꯁꯤ ꯊꯣꯛꯈ꯭ꯔꯕꯒꯤ ꯃꯇꯨꯡꯗ ꯏꯅꯥꯎ ꯑꯗꯨꯅ ꯑꯩꯉꯣꯟꯗ ꯋꯥꯐꯝ ꯑꯁꯤ ꯅꯤꯡꯁꯤꯡꯉꯛꯄꯅꯤ꯫ ꯏꯅꯥꯎ ꯑꯗꯨꯒꯤ ꯑꯦꯀꯥꯎꯟꯇꯒꯤ ꯑꯦꯅꯤꯗꯦꯛꯁ ꯑꯦꯄ꯭ꯂꯤꯀꯦꯁꯟꯒꯤ ꯃꯇꯦꯡꯅ ꯔꯨꯄꯤꯁ 41,000 ꯃꯤꯅꯤꯠ 1ꯒꯤ ꯃꯅꯨꯡꯗ ꯂꯧꯊꯣꯛꯈ꯭ꯔꯦ꯫ ꯐ꯭ꯔꯦꯟꯁ, ꯂꯧꯊꯣꯛꯈ꯭ꯔꯕ ꯁꯦꯟꯐꯝ ꯑꯗꯨꯗꯤ ꯍꯟꯖꯤꯟꯕ ꯉꯝꯗꯦ꯫ ꯑꯗꯨꯕꯨ ꯊꯧꯗꯣꯛ ꯑꯁꯤ ꯍꯟꯅ ꯊꯣꯛꯇꯅꯕ ꯑꯁꯤ ꯈꯜꯂꯒ ꯉꯁꯤꯒꯤ ꯚꯤꯗꯤꯑꯣ ꯑꯁꯤ ꯈ꯭ꯋꯥꯏ ꯃꯌꯥꯝꯒꯤ ꯑꯣꯏꯅ ꯄꯨꯗꯨꯅ ꯂꯥꯛꯄꯅꯤ꯫ ꯀꯅꯥꯒꯨꯝꯕ ꯏꯆꯤꯟ ꯏꯅꯥꯎ UPI ꯑꯃꯗꯤ ꯑꯣꯟꯂꯥꯏꯟ ꯏꯟꯇꯔꯅꯦꯠꯇꯒꯤ ꯕꯦꯡꯀꯤꯡ ꯑꯃꯗꯤ ꯐꯟ ꯊꯥꯗꯣꯛ ꯊꯥꯖꯤꯟ ꯇꯧꯏ ꯍꯥꯏ ꯇꯥꯔꯒꯗꯤ ꯉꯁꯤꯒꯤ ꯚꯤꯗꯤꯑꯣ ꯑꯁꯤ ꯁꯣꯏꯗꯅ ꯌꯦꯡꯉꯨ꯫ ꯑꯗꯨꯒ ꯀꯔꯤꯒꯨꯝꯕ ꯚꯤꯗꯤꯑꯣ ꯑꯁꯤ ꯈ꯭ꯋꯥꯏ ꯃꯌꯥꯝꯒꯤ ꯀꯥꯟꯅꯕ ꯚꯤꯗꯤꯑꯣ ꯑꯣꯏꯔꯒꯗꯤ ꯚꯤꯗꯤꯑꯣꯕꯨ ꯁꯣꯏꯗꯅ ꯂꯥꯏꯛ ꯇꯧꯕꯤꯔꯛꯎ꯫ ꯃꯌꯥꯝꯅ ꯚꯤꯗꯤꯑꯣꯕꯨ ꯂꯥꯏꯛ ꯇꯧꯔꯛꯄ ꯍꯥꯏꯕꯁꯤ ꯚꯤꯗꯤꯑꯣ ꯁꯦꯝꯖꯔꯤꯕ ꯑꯩꯕꯨ ꯊꯧꯅꯥ ꯄꯤꯕꯅꯤ꯫ ꯐ꯭ꯔꯦꯟꯁ, ꯈ꯭ꯋꯥꯏ ꯃꯌꯥꯝꯅ ꯑꯩꯕꯨ ꯃꯣꯇꯤꯚꯦꯠ ꯇꯧꯕꯤꯔꯛꯎ, ꯑꯗꯨꯒ ꯆꯦꯅꯦꯜꯕꯨ ꯁꯕꯁꯀ꯭ꯔꯥꯏꯕ ꯇꯧꯗꯨꯅ ꯆꯦꯅꯦꯜ ꯑꯁꯤꯕꯨ ꯒ꯭ꯔꯣ ꯇꯧꯕꯗ ꯈ꯭ꯋꯥꯏ ꯃꯌꯥꯝꯒꯤ ꯁꯄꯣꯔꯠ ꯌꯥꯝꯅ ꯃꯊꯧ ꯇꯥꯏ꯫ ꯐ꯭ꯔꯦꯟꯁ, ꯃꯇꯝ ꯃꯥꯡꯍꯟꯕ ꯇꯧꯗꯅ ꯉꯁꯤꯒꯤ ꯚꯤꯗꯤꯑꯣ ꯍꯧꯅꯕ ꯇꯧꯁꯤ꯫ ꯈ꯭ꯋꯥꯏ ꯃꯌꯥꯝꯁꯨ ꯑꯦꯅꯤꯗꯦꯛꯁ ꯑꯦꯄ꯭ꯂꯤꯀꯦꯁꯟꯒꯤ ꯃꯤꯡ ꯇꯥꯔꯝꯃꯅꯤ, ꯑꯗꯨꯒ ꯏꯆꯤꯟ ꯏꯅꯥꯎ ꯀꯌꯥ ꯑꯃ ꯑꯦꯅꯤꯗꯦꯛꯁ ꯑꯦꯄ꯭ꯂꯤꯀꯦꯁꯟꯒꯤ ꯃꯔꯝꯗ ꯈꯪꯂꯝꯒꯅꯤ꯫ ꯑꯗꯨꯃꯛꯄꯨ ꯈꯪꯗꯕ ꯏꯆꯤꯟ ꯏꯅꯥꯎ ꯀꯌꯥ ꯑꯃꯁꯨ ꯂꯩꯔꯤ꯫ ꯈꯪꯗꯕ ꯏꯆꯤꯟ ꯏꯅꯥꯎ ꯈ꯭ꯋꯥꯏ ꯃꯌꯥꯝꯒꯤꯗꯃꯛꯇ ꯑꯩ ꯉꯁꯤ ꯑꯦꯄ꯭ꯂꯤꯀꯦꯁꯟ ꯑꯁꯤꯒꯤ ꯃꯔꯝꯗ ꯇꯥꯛꯀꯅꯤ꯫ ꯀꯔꯤꯒꯨꯝꯕ ꯑꯩꯉꯣꯟꯗ ꯀꯝꯄ꯭ꯌꯨꯇꯔ ꯅꯠꯇ꯭ꯔꯒ ꯂꯦꯞꯇꯣꯞ ꯑꯃ ꯅꯠꯇ꯭ꯔꯒ ꯑꯦꯟꯗ꯭ꯔꯣꯏꯗ ꯐꯣꯟ ꯂꯩ ꯍꯥꯏꯅ ꯂꯧꯔꯁꯤ꯫ ꯑꯩꯒꯤ ꯀꯝꯄ꯭ꯌꯨꯇꯔ ꯑꯁꯤ ꯑꯦꯟꯗ꯭ꯔꯣꯏꯗ ꯐꯣꯟꯅ ꯀꯟꯇ꯭ꯔꯣꯜ ꯇꯧꯒꯦ ꯅꯠꯇ꯭ꯔꯒ ꯀꯝꯄ꯭ꯌꯨꯇꯔꯅ ꯑꯦꯟꯗ꯭ꯔꯣꯏꯗ ꯐꯣꯟ ꯀꯟꯇ꯭ꯔꯣꯜ ꯇꯧꯒꯦ ꯍꯥꯏ ꯇꯥꯔꯒꯗꯤ ꯑꯦꯅꯤꯗꯦꯛꯁ ꯁꯣꯐꯠꯋꯦꯌꯔꯒꯤ ꯃꯇꯦꯡꯅ ꯌꯥꯝꯅ ꯂꯥꯏꯅ ꯇꯧꯕ ꯌꯥꯏ꯫ ꯑꯦꯅꯤꯗꯦꯛꯁ ꯑꯦꯄ꯭ꯂꯤꯀꯦꯁꯟ ꯑꯁꯤ real time live video information sharing ꯁꯣꯐꯠꯋꯦꯌꯔꯅꯤ꯫ Laptop, desktop, Android ꯐꯣꯟꯅꯆꯤꯡꯕ software ꯑꯁꯤ ꯌꯨꯖ ꯇꯧꯔꯒ ꯑꯇꯣꯞꯄ ꯀꯝꯄ꯭ꯌꯨꯇꯔ ꯅꯠꯇ꯭ꯔꯒ ꯑꯦꯟꯗ꯭ꯔꯣꯏꯗ ꯐꯣꯟ ꯌꯥꯝꯅ ꯂꯥꯏꯅ ꯀꯝꯃ꯭ꯌꯨꯅꯤꯀꯦꯁꯟ ꯇꯧꯕ ꯌꯥꯏ꯫ ꯑꯗꯨꯒ ꯁꯝꯅ ꯍꯥꯏꯔꯕꯗ ꯁꯣꯐꯠꯋꯦꯌꯔ ꯑꯁꯤꯒꯤ ꯃꯇꯦꯡꯅ ꯂꯥꯞꯅ ꯂꯩꯕ ꯀꯝꯄ꯭ꯌꯨꯇꯔ ꯅꯠꯇ꯭ꯔꯒ ꯑꯦꯟꯗ꯭ꯔꯣꯏꯗ ꯐꯣꯟꯒꯤ ꯁ꯭ꯀ꯭ꯔꯤꯟ ꯂꯥꯏꯚ ꯚꯤꯗꯤꯑꯣꯒꯤ ꯃꯇꯦꯡꯅ ꯑꯇꯣꯞꯄ ꯀꯝꯄ꯭ꯌꯨꯇꯔꯗ ꯅꯠꯇ꯭ꯔꯒ ꯁ꯭ꯃꯥꯔꯠ ꯐꯣꯟꯗ ꯁꯦꯌꯔ ꯇꯧꯕ ꯌꯥꯏ꯫ ꯁꯣꯐꯠꯋꯦꯌꯔ ꯑꯁꯤ ꯁꯔꯚꯤꯁ ꯄꯤꯕ ꯀꯝꯄꯅꯤꯁꯤꯡꯅ ꯌꯥꯝꯅ ꯌꯨꯖ ꯇꯧꯔꯤ꯫ ꯀꯔꯤꯒꯨꯝꯕ ꯑꯩꯒꯤ ꯂꯦꯞꯇꯣꯞ ꯅꯠꯇ꯭ꯔꯒ ꯗꯦꯁꯛꯇꯣꯞ PC ꯑꯃ ꯂꯩ, ꯑꯗꯨ ꯑꯩꯒꯤ PCꯗ ꯄ꯭ꯔꯣꯕ꯭ꯂꯦꯝ ꯌꯥꯝꯅ ꯂꯩ ꯍꯥꯏꯔꯒꯗꯤ ꯑꯩꯒꯤ PC service centre, ꯑꯩꯒꯤ ꯂꯦꯞꯇꯣꯞ ꯁꯔꯚꯤꯁ ꯁꯦꯟꯇꯔ ꯑꯩꯒꯤ PCꯒ ꯀꯅꯦꯛ ꯑꯣꯏꯅꯕꯒꯤꯗꯃꯛꯇ, ꯀꯅꯦꯛ ꯇꯧꯅꯕꯒꯤꯗꯃꯛꯇ ꯑꯦꯅꯤꯗꯦꯁ꯭ꯛ ꯑꯦꯄ꯭ꯂꯤꯀꯦꯁꯟ ꯌꯨꯖ ꯇꯧꯔꯤ, ꯃꯔꯝꯗꯤ ꯁꯔꯚꯤꯁ ꯁꯦꯟꯇꯔꯒꯤ ꯇꯤꯝ ꯑꯩꯒꯤ PCꯗ ꯀꯔꯤ ꯄ꯭ꯔꯣꯕ꯭ꯂꯦꯝ ꯂꯩꯒꯦ ꯍꯥꯏꯕꯗꯨ ꯌꯦꯡꯅꯕꯒꯤꯗꯃꯛꯇ ꯑꯦꯅꯤꯗꯦꯁ꯭ꯛ ꯑꯦꯄ꯭ꯂꯤꯀꯦꯁꯟ ꯌꯨꯖ ꯇꯧꯅꯤ꯫ ꯑꯗꯨꯕꯨ ꯉꯁꯤꯒꯤ ꯃꯇꯝꯗ ꯁꯣꯐꯠꯋꯦꯌꯔ ꯑꯁꯤꯒꯤ ꯃꯇꯦꯡꯅ ꯑꯔꯥꯟꯕ ꯊꯕꯛ, ꯍꯥꯏꯕꯗꯤ ꯈꯪꯗꯕ ꯏꯆꯤꯟ ꯏꯅꯥꯎ ꯀꯌꯥꯗꯒꯤ ꯀꯁꯇꯃꯔ ꯀꯦꯌꯔꯒꯤ ꯃꯤ ꯁꯥꯗꯨꯅ ꯑꯦꯄ꯭ꯂꯤꯀꯦꯁꯟ ꯑꯁꯤ ꯏꯟꯁꯇꯣꯜ ꯇꯧꯅꯕꯒꯤ ꯁꯖꯦꯁꯟ ꯇꯧꯏ, ꯑꯗꯨꯒ ꯌꯥꯝꯅ ꯂꯥꯏꯅ ꯑꯦꯀꯥꯎꯟꯇꯒꯤ ꯄꯩꯁꯥ ꯍꯨꯔꯥꯟꯕꯒꯤ ꯊꯕꯛꯇ ꯌꯨꯖ ꯇꯧꯅꯔꯦ꯫ ꯑꯁꯤꯒꯨꯝꯕ ꯑꯩꯈꯣꯏꯅ ꯁꯣꯐꯠꯋꯦꯌꯔ ꯑꯦꯄ꯭ꯂꯤꯀꯦꯁꯟ ꯑꯁꯤꯒꯤ ꯃꯔꯝꯗ ꯈꯪꯗꯕꯅ ꯊꯣꯛꯄꯅꯤ꯫ ꯐ꯭ꯔꯦꯟꯁ, ꯑꯩꯒꯤ ꯚ꯭ꯌꯨꯋꯔ ꯑꯃꯗ ꯑꯁꯤꯒꯤ ꯀꯦꯁ ꯑꯁꯤ ꯐꯣꯟꯄꯦꯒꯤ ꯀꯁꯇꯃꯔ ꯁꯔꯚꯤꯁꯀꯤ ꯃꯤ ꯁꯥꯔꯒ ꯏꯅꯥꯎ ꯑꯗꯨꯒꯤ ꯑꯦꯀꯥꯎꯟꯇꯒꯤ ꯂꯨꯄꯥ 40,000 ꯋꯤꯗ꯭ꯔꯣ ꯂꯧꯈꯔꯦ꯫ ꯏꯅꯥꯎ ꯑꯗꯨꯅ ꯊꯧꯗꯣꯛ ꯑꯁꯤ ꯑꯩꯉꯣꯟꯗ ꯁꯦꯌꯔ ꯇꯧꯔꯛꯄꯗꯒꯤ ꯑꯩꯅ ꯑꯃꯨꯛꯀ ꯑꯇꯩ ꯏꯆꯤꯟ ꯏꯅꯥꯎꯁꯤꯡꯗ ꯊꯣꯛꯇꯅꯕ ꯍꯥꯏꯗꯨꯅ, ꯊꯧꯗꯣꯛ ꯑꯁꯤ ꯏꯆꯤꯟ ꯏꯅꯥꯎꯁꯤꯡꯗ ꯊꯣꯛꯇꯅꯕ ꯍꯥꯏꯗꯨꯅ ꯉꯁꯤꯒꯤ ꯚꯤꯗꯤꯑꯣ ꯑꯁꯤ ꯁꯦꯝꯕꯅꯤ꯫ ꯐ꯭ꯔꯦꯟ, ꯑꯦꯅꯤꯗꯦꯁ꯭ꯛ ꯑꯦꯄ꯭ꯂꯤꯀꯦꯁꯟꯇ ꯅꯠꯇꯦ, ꯇꯤꯝ ꯚ꯭ꯌꯨꯋꯔꯅꯆꯤꯡꯕ ꯑꯦꯄ꯭ꯂꯤꯀꯦꯁꯟ ꯀꯌꯥ ꯑꯃꯁꯨ ꯂꯩꯔꯤ꯫ ꯇꯣꯄꯤꯛ ꯑꯁꯤꯒ ꯃꯔꯤ ꯂꯩꯅꯕ ꯑꯇꯩ ꯁꯣꯐꯠꯋꯦꯌꯔꯒꯤ ꯃꯔꯝꯗ ꯈ꯭ꯋꯥꯏ ꯃꯌꯥꯝ ꯈꯪꯅꯤꯡꯕ ꯂꯩꯔꯒꯗꯤ ꯑꯩꯉꯣꯟꯗ ꯀꯣꯃꯦꯟ ꯇꯧꯗꯨꯅ ꯍꯥꯏꯕꯤꯔꯛꯎ꯫ ꯐ꯭ꯔꯦꯟꯁ, ꯉꯁꯤꯒꯤ ꯚꯤꯗꯤꯑꯣ ꯑꯁꯤ ꯈ꯭ꯋꯥꯏ ꯃꯌꯥꯝꯒꯤ ꯌꯥꯝꯅ ꯀꯥꯟꯅꯕ ꯚꯤꯗꯤꯑꯣ ꯁꯣꯏꯗꯅ ꯑꯣꯏꯔꯝꯒꯅꯤ ꯍꯥꯏꯅ ꯈꯟꯖꯩ꯫ ꯚꯤꯗꯤꯑꯣ ꯑꯁꯤꯕꯨ ꯃꯤꯄꯨꯝ ꯈꯨꯗꯤꯡꯃꯛꯇ, ꯃꯐꯝ ꯈꯨꯗꯤꯡꯃꯛꯇ ꯁꯦꯌꯔ ꯇꯧ, ꯃꯌꯥꯝꯁꯨ ꯊꯧꯗꯣꯛ ꯑꯁꯤꯒꯤ ꯃꯔꯝꯗ ꯈꯪꯅꯅꯕ, ꯑꯗꯨꯒ ꯁꯣꯐꯠꯋꯦꯌꯔ ꯃꯣꯕꯥꯏꯜ ꯑꯦꯄ꯭ꯂꯤꯀꯦꯁꯟ ꯑꯁꯤꯒꯤ ꯃꯔꯝꯗ ꯈꯪꯅꯅꯕ꯫ ꯍꯧꯖꯤꯛ ꯐꯥꯎꯕ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤ ꯍꯥꯏ ꯇꯥꯔꯒꯅ ꯆꯦꯅꯦꯜ ꯑꯁꯤꯕꯨ ꯁꯕꯁꯀ꯭ꯔꯥꯏꯕ ꯇꯧꯁꯤꯜꯂꯨ, ꯑꯗꯨꯒ ꯅꯣꯇꯤꯐꯤꯀꯦꯁꯟ ꯕꯦꯜꯕꯨꯁꯨ ꯑꯣꯟ ꯇꯧꯗꯨꯅ ꯊꯝꯃꯨ, ꯃꯔꯝꯗꯤ ꯑꯩꯒꯤ ꯆꯦꯅꯦꯜꯁꯤꯗ ꯑꯅꯧꯕ ꯀꯥꯟꯅꯕ ꯚꯤꯗꯤꯑꯣ ꯂꯥꯛꯄ ꯈ꯭ꯋꯥꯏ ꯃꯌꯥꯝꯗ ꯑꯍꯥꯟꯕꯃꯛꯇꯗ ꯅꯣꯇꯤꯐꯤꯀꯦꯁꯟ ꯐꯪꯅꯕꯒꯤꯗꯃꯛꯇ꯫ ꯐ꯭ꯔꯦꯟꯁ, ꯉꯁꯤꯒꯤꯗꯤ ꯚꯤꯗꯤꯑꯣ ꯃꯇꯥꯡ ꯑꯁꯤꯗ ꯂꯣꯏꯁꯤꯟꯖꯔꯒꯦ꯫ ꯃꯊꯪꯗ ꯑꯅꯧꯕ ꯇꯣꯄꯤꯛ, ꯑꯅꯧꯕ ꯚꯤꯗꯤꯑꯣ ꯑꯃꯒ ꯂꯣꯏꯅꯅ ꯈ꯭ꯋꯥꯏ ꯃꯌꯥꯝꯒꯤꯗꯃꯛꯇ ꯂꯥꯛꯆꯒꯦ꯫ ꯕꯥꯏ, ꯖꯩ ꯍꯤꯟꯗ, ꯖꯩ ꯚꯥꯔꯠ꯫